ꯑꯁꯥꯝ ꯔꯥꯏꯐꯜꯁꯅ ꯃꯣꯔꯦꯗꯒꯤ ꯄꯣꯠꯆꯩ ꯄꯨꯗꯨꯅ ꯊꯣꯛꯂꯛꯄ ꯒꯥꯔꯤꯁꯤꯡꯗ ꯇꯧꯅꯤꯡꯕ ꯃꯑꯣꯡꯗ ꯇꯧꯗꯨꯅ ꯑꯊꯤꯡꯕ ꯀꯌꯥ ꯇꯣꯏꯅ ꯄꯤꯕꯗꯒꯤ ꯂꯝꯕꯤ ꯑꯁꯤꯗ ꯕꯤꯖꯤꯅꯦꯁ ꯇꯧꯖꯔꯤꯕ ꯃꯤꯑꯣꯏ ꯀꯌꯥ ꯌꯥꯎꯅ ꯗ꯭ꯔꯥꯏꯚꯔꯁꯤꯡꯗ ꯑꯋꯥꯕ ꯀꯌꯥ ꯃꯥꯌꯣꯛꯅꯍꯜꯂꯦ꯫ ꯃꯅꯤꯄꯨꯔ ꯂꯩꯉꯥꯛꯅ ꯃꯤꯠꯌꯦꯡ ꯆꯪꯕꯤꯅꯕ ꯗ꯭ꯔꯥꯏꯚꯔ ꯀꯌꯥꯅ ꯄꯨꯛꯅꯤꯡ ꯆꯤꯡꯁꯤꯜꯂꯛꯂꯤ꯫ ꯄꯥꯎ ꯑꯁꯤꯒꯤ ꯃꯇꯥꯡꯗ DI ꯒꯥꯔꯤ ꯊꯧꯕ ꯗ꯭ꯔꯥꯏꯚꯔ ꯑꯃꯅ ꯄꯥꯎꯃꯤꯁꯤꯡꯗ ꯐꯣꯡꯗꯣꯛꯈꯤꯕꯗ, ꯀꯣꯚꯤꯗ-19ꯅ ꯊꯥ ꯀꯌꯥ ꯑꯋꯥꯕ ꯃꯥꯌꯣꯛꯅꯗꯨꯅ ꯗ꯭ꯔꯥꯏꯚꯔꯁꯤꯡ ꯏꯃꯨꯡ ꯄꯨꯅꯕ ꯍꯣꯠꯅꯕꯗ ꯆꯩꯊꯦꯡ ꯀꯌꯥ ꯐꯪꯗꯨꯅ ꯂꯥꯛꯂꯤ꯫ ꯃꯁꯤꯗ ꯃꯣꯔꯦ ꯏꯝꯐꯥꯜ ꯂꯝꯕꯤꯒꯤ ꯈꯨꯗꯦꯡꯊꯥꯕꯤ ꯆꯦꯛ ꯄꯣꯁꯠꯇ ꯂꯩꯕ 20ꯁꯨꯕ ꯑꯁꯥꯝ ꯔꯥꯏꯐꯜꯁꯅ ꯏꯝꯐꯥꯜ ꯃꯣꯔꯦ ꯂꯝꯕꯤ ꯑꯁꯤꯗ ꯆꯦꯜꯂꯤꯕ ꯄꯣꯠꯆꯩ ꯄꯨꯕ ꯒꯥꯔꯤꯁꯤꯡ, ꯃꯔꯨꯑꯣꯏꯅ DI ꯒꯥꯔꯤꯁꯤꯡꯗ ꯃꯣꯔꯦꯔꯣꯝꯗꯒꯤ ꯏꯝꯐꯥꯜ ꯇꯝꯅ ꯊꯣꯛꯂꯛꯄ ꯒꯥꯔꯤꯁꯤꯡꯗ ꯑꯁꯥꯝ ꯔꯥꯏꯐꯜꯁꯅ ꯇꯧꯅꯤꯡꯕ ꯃꯑꯣꯡꯗ ꯇꯧꯗꯨꯅ ꯆꯥꯅ ꯊꯛꯅꯕ ꯄꯣꯠꯂꯝꯁꯤꯡꯒꯤ ꯃꯅꯨꯡ ꯆꯜꯂꯤꯕ ꯆꯅꯝ, ꯇꯤꯜꯍꯧ, ꯍꯋꯥꯏꯅꯆꯤꯡꯕ ꯄꯣꯠꯂꯝꯁꯤꯡ ꯍꯥꯟꯅ ꯕꯦꯒ 50-60ꯔꯣꯝ ꯄꯨꯍꯜꯂꯝꯕ ꯑꯗꯨ ꯉꯔꯥꯡꯗꯒꯤ ꯑꯃꯨꯛ ꯑꯁꯥꯝ ꯔꯥꯏꯐꯜꯁꯅ ꯕꯣꯔꯥ 40ꯗꯒꯤ ꯍꯦꯟꯅ ꯄꯨꯕ ꯌꯥꯔꯣꯏ ꯍꯥꯏꯗꯨꯅ ꯑꯊꯤꯡꯕ ꯄꯤꯔꯦ꯫ ꯃꯁꯤꯗ ꯅꯠꯇꯅ ꯏꯂꯦꯛꯇ꯭ꯔꯣꯅꯤꯛ ꯑꯥꯏꯇꯦꯝ, ꯀꯣꯁꯃꯦꯇꯤꯛ, ꯁꯣꯞ, ꯍꯩ ꯔꯥ ꯌꯥꯎꯅ ꯇꯣꯉꯥꯟ ꯇꯣꯉꯥꯟꯕ ꯄꯣꯠꯂꯝꯁꯤꯡ ꯄꯨꯕ ꯌꯥꯔꯣꯏ ꯍꯥꯏꯗꯨꯅ ꯑꯃꯨꯛ ꯑꯊꯤꯡꯕ ꯊꯝꯂꯛꯂꯤ꯫ ꯃꯁꯤꯗ ꯕꯣꯔꯥ ꯑꯃꯗ ꯂꯨꯄꯥ 100 100 ꯒꯥꯔꯤ ꯚꯥꯔꯥ ꯂꯧꯔꯤꯕꯅꯤ꯫ ꯂꯣꯏꯅꯅ ꯃꯁꯤꯒꯤ ꯃꯊꯛꯇ ꯑꯃꯨꯛ ꯊꯥꯎꯒꯤ ꯂꯨꯄꯥ 8,000ꯒꯤ ꯈꯥꯏꯗꯣꯛꯈꯤꯕꯗ ꯏꯃꯨꯡ ꯃꯅꯨꯡꯒꯤ ꯊꯥꯛꯅꯅꯕ ꯍꯣꯠꯅꯕꯗ ꯗ꯭ꯔꯥꯏꯚꯔꯁꯤꯡꯒꯤ ꯑꯋꯥꯕ ꯑꯃ ꯑꯣꯏꯕꯇ ꯅꯠꯇꯅ ꯏꯃꯨꯡ ꯃꯅꯨꯡ ꯄꯨꯕ ꯉꯝꯗꯕꯒꯤ ꯐꯤꯕꯝ ꯑꯃꯗ ꯌꯧꯔꯛꯂꯤ꯫ ꯃꯁꯤꯅ ꯗ꯭ꯔꯥꯏꯚꯔꯁꯤꯡ ꯁ꯭ꯇꯥꯏꯔꯤꯡ ꯄꯥꯏꯕ ꯊꯥꯗꯣꯛꯂꯒ ꯂꯩꯉꯥꯛꯅ ꯊꯕꯛ ꯑꯃ ꯄꯤꯕꯤꯔꯣ ꯍꯥꯏꯔꯤ꯫ ꯑꯣꯏꯔꯛꯂꯤꯕ ꯐꯤꯕꯝ ꯑꯁꯤꯗ ꯂꯝꯕꯤ ꯑꯁꯤꯗ ꯀꯔꯕꯥꯔ ꯃꯆꯥ ꯃꯆꯥ ꯇꯧꯖꯔꯤꯕ ꯃꯤꯑꯣꯏꯁꯤꯡ ꯌꯥꯎꯅ ꯒꯥꯔꯤ ꯗ꯭ꯔꯥꯏꯚꯔ ꯀꯌꯥ ꯑꯃꯗꯤ ꯑꯁꯥꯝ ꯔꯥꯏꯐꯜꯁꯀꯤ ꯌꯥꯊꯪ ꯏꯟꯅꯕ ꯍꯣꯠꯅꯕꯗ ꯂꯨ ꯀꯣꯛꯄꯗ ꯂꯦꯟ ꯇꯥꯕ ꯍꯥꯏꯕꯗꯨ ꯑꯣꯏꯔꯦ ꯍꯥꯏꯔꯤ꯫ ꯃꯁꯤꯗ ꯅꯠꯇꯅ ꯂꯝꯕꯤ ꯑꯁꯤꯗ ꯏꯝꯐꯥꯜꯗꯒꯤ GST ꯌꯥꯎꯔꯒ ꯏꯟꯗꯤꯌꯥꯒꯤ ꯄꯣꯠꯆꯩꯁꯤꯡ ꯃꯣꯔꯦ ꯇꯝꯅ ꯄꯨꯔꯛꯄꯗꯁꯨ ꯂꯝꯕꯤ ꯑꯁꯤꯗ ꯂꯩꯔꯤꯕ ꯇꯣꯉꯥꯟ ꯇꯣꯉꯥꯟꯕ ꯄꯨꯂꯤꯁ ꯀꯃꯥꯟꯗꯣ ꯈꯔꯅ ꯄꯩꯁꯥ ꯂꯧꯗꯨꯅ ꯂꯥꯛꯂꯤ꯫ ꯑꯃꯗꯤ ꯃꯣꯔꯦ ꯃꯅꯨꯡꯗ ꯑꯣꯇꯣ ꯗ꯭ꯔꯥꯏꯚꯔꯒꯤ ꯃꯤꯑꯣꯏꯁꯤꯡꯅ ꯄꯣꯠꯆꯩ ꯄꯨꯕ ꯒꯥꯔꯤꯁꯤꯡꯗꯒꯤ ꯂꯨꯄꯥ 100 100 ꯂꯧꯔꯤ꯫ ꯃꯈꯣꯏ ꯑꯁꯤ UG group ꯑꯃꯔꯥ ꯍꯥꯏꯅꯁꯨ ꯍꯪꯂꯛꯂꯤ꯫ ꯑꯃꯗꯤ ꯃꯣꯔꯦ ꯀꯩꯊꯦꯜꯗ ꯄꯥꯔꯀꯤꯡ ꯄꯩꯁꯥ ꯂꯧꯕ ꯃꯤꯑꯣꯏꯁꯤꯡꯅꯁꯨ ꯃꯣꯔꯦꯒꯤ ꯑꯇꯣꯞꯄ ꯃꯐꯝ ꯑꯃꯗ ꯒꯥꯔꯤ ꯈꯥꯝꯗꯨꯅ ꯂꯩꯕꯁꯤꯡꯗꯁꯨ ꯆꯠ ꯆꯠꯇꯨꯅ ꯄꯥꯔꯀꯤꯡ ꯄꯩꯁꯥ ꯂꯧꯕꯒꯤ ꯊꯕꯛꯁꯤꯡ ꯇꯣꯏꯅ ꯆꯠꯊꯔꯤ꯫ ꯃꯈꯣꯏꯁꯤꯡ ꯑꯁꯤꯕꯨ ꯃꯔꯤ ꯂꯩꯅꯕꯁꯤꯡꯅ ꯊꯤꯗꯣꯛꯄꯤꯅꯕ ꯈꯪꯍꯜꯂꯛꯂꯤ꯫